ꯃꯥꯏꯀꯩꯁꯤꯗ ꯑꯦꯅꯤ ꯁꯦꯟꯁꯁꯀ ꯃꯔꯤ ꯂꯩꯅꯕ ꯂꯥꯛꯄ ꯑꯦꯝꯄ꯭ꯂꯣꯌꯤ ꯑꯣꯏꯕ ꯌꯥꯏ, ꯑꯦꯅꯤ ꯁ꯭ꯇꯥꯐꯁꯤꯡ ꯑꯣꯏꯕ ꯌꯥꯏ, ꯃꯥꯏꯀꯩꯁꯤꯒꯤ ꯂꯩꯕ ꯑꯦꯄꯦꯛꯁ ꯕꯣꯗꯤ ꯑꯃꯗꯤ ꯃꯩꯔꯥ ꯄꯥꯏꯕꯤ ꯂꯨꯞ ꯈꯨꯗꯤꯡꯃꯛꯅ ꯑꯊꯤꯡꯕ ꯊꯝꯒꯅꯤ꯫ ꯃꯗꯨꯗ ꯊꯣꯔꯛꯄ ꯑꯐ ꯐꯠꯇ ꯗꯥꯏꯇ, ꯃꯗꯨꯗ ꯂꯥꯛꯏꯕ ꯁꯦꯟꯁꯁꯀ ꯃꯔꯤ ꯂꯩꯅꯅ ꯂꯥꯛꯏꯕ ꯑꯦꯝꯄ꯭ꯂꯣꯌꯤꯁꯤꯡ, ꯁ꯭ꯇꯥꯐꯁꯤꯡ ꯑꯗꯨꯒꯤ ꯃꯁꯥ ꯃꯁꯥꯒꯤ ꯗꯥꯏꯇ ꯑꯣꯏꯒꯗꯕꯅꯤ꯫ ꯚꯤꯂꯦꯖ ꯔꯤꯄ꯭ꯔꯖꯦꯟ ꯇꯧꯕ ꯉꯁꯤꯁꯤ ꯑꯩꯈꯣꯏꯒꯤ ꯂꯝꯗꯝꯁꯤꯒꯤ ꯈꯨꯡꯒꯪ 14 ꯍꯥꯏꯕ ꯇꯥꯏ꯫ ꯑꯗꯨꯁꯤꯒꯤ ꯃꯩꯔꯥ ꯄꯥꯏꯕꯤ ꯑꯗꯨꯒ ꯀ꯭ꯂꯕ, VDC ꯃꯌꯥꯝꯒ ꯈꯨꯠꯁꯝꯅꯖꯔꯒ ꯉꯁꯤꯒꯤ ꯔꯦꯂꯤ ꯑꯃꯈꯛ ꯑꯩꯈꯣꯏ ꯁꯤꯟꯖꯕꯅꯤ꯫ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯕ ꯄꯥꯟꯗꯝꯁꯤꯗ ꯁꯤꯟꯖꯕ ꯑꯁꯤꯒꯨꯝꯂꯕ ꯔꯦꯂꯤꯅꯤ꯫ ꯑꯩꯈꯣꯏꯒꯤ ꯃꯥꯏꯀꯩꯒꯤ ꯂꯩꯔꯤꯕ ꯄ꯭ꯔꯖꯥꯁꯤꯡꯅ ꯂꯥꯎꯖꯔꯤꯕ ꯈꯣꯜꯂꯥꯎꯁꯤ ꯍꯧꯖꯤꯛ ꯍꯧꯖꯤꯛ ꯃꯅꯤꯄꯨꯔꯒꯤ ꯇꯪꯗꯨ ꯂꯩꯇꯥꯕ ꯐꯤꯕꯝ ꯑꯃ ꯂꯩꯇ꯭ꯔꯤꯉꯩꯗ ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯅ ꯃꯤꯌꯥꯝꯒꯤ ꯑꯄꯥꯝꯕꯒꯤ ꯃꯥꯌꯣꯛꯇ NRC ꯇꯧꯗ꯭ꯔꯤꯉꯩꯗ ꯁꯦꯟꯁꯁ ꯇꯧꯔꯛꯀꯅꯤ ꯍꯥꯏꯕꯁꯦ ꯑꯩꯈꯣꯏ ꯌꯥꯅꯤꯡꯗꯕ꯫ ꯑꯊꯨꯕ ꯃꯇꯝꯗ NRC implement ꯇꯧꯕꯤꯌꯨ, ꯑꯗꯨꯒ NRC ꯇꯧꯗ꯭ꯔꯤꯉꯩꯗ ꯑꯩꯈꯣꯏꯒꯤ ꯁꯦꯟꯁꯁ ꯇꯧꯕꯤꯒꯅꯨ ꯍꯥꯏꯕ ꯈꯣꯜꯂꯥꯎꯁꯤꯅꯤ ꯑꯩꯈꯣꯏꯅ ꯂꯥꯎꯖꯔꯤꯕꯁꯤ꯫ ꯑꯩꯈꯣꯏꯒꯤ ꯃꯥꯏꯀꯩꯗ IDPꯁꯤꯡ ꯃꯌꯥꯝ ꯑꯃ ꯂꯩꯔꯤ꯫ IDPꯁꯤꯡ ꯍꯟꯖꯤꯟꯗ꯭ꯔꯤꯉꯩꯗ ꯑꯩꯈꯣꯏꯒꯤ ꯁꯦꯟꯁꯁ ꯇꯧꯕꯤꯒꯅꯨ ꯍꯥꯏꯕ ꯋꯥꯐꯝꯁꯤꯃꯒ ꯑꯩꯈꯣꯏ ꯊꯝꯖꯔꯤ꯫ NRC ꯇꯧꯗ꯭ꯔꯤꯉꯩꯗ ꯀꯔꯤꯒꯨꯝꯕ ꯁꯦꯟꯁꯁ ꯇꯧꯔꯛꯄ ꯇꯥꯔꯒꯗꯤ ꯃꯥꯏꯀꯩꯁꯤꯗ ꯑꯦꯅꯤ ꯁꯦꯟꯁꯁꯀ ꯃꯔꯤ ꯂꯩꯅꯕ ꯂꯥꯛꯄ ꯑꯦꯝꯄ꯭ꯂꯣꯌꯤ ꯑꯣꯏꯕ ꯌꯥꯏ, ꯑꯦꯅꯤ ꯁ꯭ꯇꯥꯐꯁꯤꯡ ꯑꯣꯏꯕ ꯌꯥꯏ, ꯃꯥꯏꯀꯩꯁꯤꯒꯤ ꯂꯩꯕ ꯑꯦꯄꯦꯛꯁ ꯕꯣꯗꯤ ꯑꯃꯗꯤ ꯃꯩꯔꯥ ꯄꯥꯏꯕꯤ ꯂꯨꯞ ꯈꯨꯗꯤꯡꯃꯛꯅ ꯑꯊꯤꯡꯕ ꯊꯝꯒꯅꯤ꯫ ꯃꯗꯨꯗ ꯊꯣꯔꯛꯄ ꯑꯐ ꯐꯠꯇ ꯗꯥꯏꯇ, ꯃꯗꯨꯗ ꯂꯥꯛꯏꯕ ꯁꯦꯟꯁꯁꯀ ꯃꯔꯤ ꯂꯩꯅꯅ ꯂꯥꯛꯏꯕ ꯑꯦꯝꯄ꯭ꯂꯣꯌꯤꯁꯤꯡ, ꯁ꯭ꯇꯥꯐꯁꯤꯡ ꯑꯗꯨꯒꯤ ꯃꯁꯥ ꯃꯁꯥꯒꯤ ꯗꯥꯏꯇ ꯑꯣꯏꯒꯗꯕꯅꯤ ꯍꯥꯏꯕ ꯋꯥꯐꯝꯁꯤ The United Committee of Phukhao and Makeng Dolaithabi GPꯒꯤ ꯃꯐꯝꯗꯒꯤ ꯃꯌꯥꯝꯒꯤ ꯃꯐꯝꯗ ꯑꯃꯗꯤ ꯄ꯭ꯔꯦꯁꯀꯤ ꯃꯐꯝꯗ ꯄꯨꯝꯅꯃꯛꯇ ꯊꯝꯖꯔꯤ꯫ Thank you. ꯃꯅꯤꯄꯨꯔꯗꯒꯤ ꯃꯤꯇꯣꯞ ꯈꯟꯗꯣꯛꯇ꯭ꯔꯤ ꯃꯈꯩ ꯁꯦꯟꯁꯁ ꯇꯧꯕ ꯌꯥꯔꯣꯏꯗꯤ, ꯌꯥꯔꯣꯏꯗꯤ꯫ IDPꯁꯤꯡ ꯃꯌꯨꯝꯗ ꯍꯟꯖꯟꯗ꯭ꯔꯤ ꯃꯈꯩ ꯁꯦꯟꯁꯁ ꯇꯧꯕ, IDPꯁꯤꯡ ꯃꯌꯨꯝꯗ ꯍꯟꯖꯟꯗ꯭ꯔꯤ ꯃꯈꯩ ꯁꯦꯟꯁꯁ ꯇꯧꯕ꯫ No NRC! No NRC! Long live! Long live! ꯃꯅꯤꯄꯨꯔꯒꯤ ꯑꯄꯨꯟꯕ ꯁꯛꯇꯝ! ꯃꯅꯤꯄꯨꯔꯒꯤ ꯑꯄꯨꯟꯕ ꯁꯛꯇꯝ! Long live! Long live!